ꯊꯤꯡꯖꯤꯜꯂꯨꯕꯗꯨꯅ ꯁꯠ ꯆꯠꯈ꯭ꯔꯗꯕꯅꯤꯗ꯫ ꯌꯥꯁꯤꯟ ꯁꯔꯤꯐꯀꯤ ꯑꯅꯤꯁꯨꯕ ꯃꯨꯃꯤꯟꯅꯤ꯫ ꯃꯨꯃꯤꯟꯒꯤ ꯋꯥꯐꯝꯁꯤꯡꯁꯤ ꯈꯖꯤꯛꯇꯪ ꯃꯨꯟꯅ ꯇꯥꯁꯤ꯫ ꯌꯥꯁꯤꯟ ꯍꯥꯏꯕꯁꯤ ꯑꯜꯂꯥꯍ ꯇꯥꯂꯥꯅ ꯀꯨꯔꯥꯟꯒꯤ ꯊꯃꯣꯏꯅꯤ ꯍꯥꯏ꯫ ꯀꯨꯔꯥꯟꯒꯤ ꯊꯃꯣꯏꯗ ꯌꯦꯞꯂꯤꯕ ꯋꯥꯐꯝ ꯇꯔꯦꯠꯀꯤ ꯃꯃꯤꯡꯅꯦꯕ ꯃꯨꯃꯤꯟ ꯍꯥꯏꯔꯤꯕꯁꯤ꯫ ꯃꯨꯃꯤꯟꯁꯤ ꯌꯥꯝꯅ ꯃꯔꯨ ꯑꯣꯏꯕ ꯄꯣꯠꯁꯛ ꯑꯃꯅꯤ꯫ ꯃꯃꯥꯡꯊꯛꯀꯤ ꯑꯍꯥꯟꯕ ꯃꯨꯃꯤꯟꯗ ꯑꯜꯂꯥꯍ ꯇꯥꯂꯥꯅ ꯊꯝꯃꯝꯃꯤꯕꯁꯤ ꯀꯔꯤꯅꯣ ꯍꯥꯏꯕ ꯃꯇꯝꯗ, ꯏꯟꯁꯥꯟ ꯃꯤꯑꯣꯏꯕ ꯃꯍꯥꯛꯅ ꯃꯃꯥꯡꯗ ꯇꯧꯈꯤꯕ ꯑꯐꯕ ꯑꯣꯏꯁꯅꯨ, ꯐꯠꯇꯕ ꯑꯣꯏꯁꯅꯨ, ꯈꯨꯗꯤꯡꯃꯛ ꯑꯜꯂꯥꯍꯅ ꯃꯁꯤꯡ ꯊꯤꯖꯤꯜꯂꯒ ꯊꯝꯃꯤ꯫ ꯑꯗꯨꯒ ꯃꯍꯥꯛꯅ ꯇꯨꯡꯗ ꯈꯣꯡꯒꯨꯟ ꯊꯥꯔꯝꯂꯤꯕꯁꯤꯡ ꯑꯗꯨ, ꯃꯍꯥꯛꯀꯤ ꯈꯣꯡꯒꯨꯟꯗꯨꯁꯨ ꯑꯜꯂꯥꯍ ꯇꯥꯂꯥꯅ ꯃꯁꯤꯡ ꯊꯤꯖꯤꯜꯂꯒ ꯊꯝꯃꯤ꯫ ꯑꯗꯨꯒꯤꯁꯨ ꯁꯖꯥ ꯑꯃꯗꯤ ꯏꯅꯥꯝ ꯐꯪꯒꯅꯤ ꯁꯤ꯫ ꯈꯨꯗꯝ ꯑꯣꯏꯅ ꯍꯥꯏꯔꯕ ꯃꯇꯝꯗ, ꯑꯩꯒꯤ ꯈꯣꯡꯒꯨꯟꯒꯤ ꯗꯟꯗꯤ ꯑꯃꯗꯤ ꯑꯩꯒꯤ ꯈꯣꯡꯒꯨꯟꯒꯤ ꯏꯅꯥꯝ ꯀꯔꯝꯅ ꯐꯪꯒꯅꯤ? ꯈꯨꯗꯝ ꯑꯣꯏꯅ ꯍꯥꯏꯔꯕ ꯃꯇꯝꯗ, ꯏꯍꯥꯟ ꯍꯥꯟꯕꯗ ꯑꯩꯈꯣꯏꯒꯤ ꯍꯖꯔꯠ ꯑꯥꯗꯝꯒꯤ ꯃꯆꯥꯅ ꯍꯥꯕꯤꯜ ꯀꯥꯕꯤꯜꯗ, ꯀꯥꯕꯤꯜꯅ ꯍꯥꯠꯂꯨꯕꯗꯒꯤ ꯍꯥꯕꯤꯜ ꯁꯍꯤꯗ ꯇꯧꯔꯨꯕꯗꯒꯤ ꯗꯨꯅꯤꯌꯥꯗ ꯍꯠꯅ ꯁꯨꯅꯔꯤꯕ ꯈꯨꯗꯤꯡꯃꯛ ꯑꯁꯤꯒꯤ ꯇꯪꯈꯥꯏ ꯑꯃꯒꯤ ꯄꯥꯞꯁꯤ ꯃꯥꯅ ꯄꯨꯒꯅꯤ ꯍꯥꯏꯗꯅ꯫ ꯇꯧꯕꯇꯗꯤ ꯃꯥꯅ ꯍꯥꯠꯂꯨꯕ ꯅꯠꯇꯦ꯫ ꯑꯗꯣ ꯉꯁꯥꯏꯒꯤ ꯃꯥꯅ ꯊꯕꯛꯇꯣ ꯍꯧꯗꯣꯛꯑꯝꯕꯅꯤꯅ ꯃꯥ ꯂꯩꯈꯤꯗꯕ ꯇꯥꯔꯒꯁꯨ ꯃꯥꯒꯤ ꯈꯣꯡꯒꯨꯟꯅꯦꯕ ꯑꯗꯨꯒꯤ ꯄꯣꯠꯁꯛꯁꯦ꯫ ꯑꯁꯨꯝꯅ ꯗꯨꯅꯤꯌꯥꯁꯤꯗ ꯀꯔꯤꯒꯨꯝꯕ ꯑꯩꯅ ꯊꯕꯛ ꯐꯠꯇꯕ ꯑꯃ ꯍꯧꯗꯣꯛꯑꯝꯕ ꯇꯥꯔꯒꯗꯤ, ꯃꯗꯨꯒꯤ ꯃꯈꯥꯗ ꯃꯔꯤ ꯀꯅꯥꯒꯨꯝꯕ ꯈꯔꯅ ꯂꯧꯊꯍꯧꯔꯒ ꯁꯨꯝ ꯆꯠꯊꯍꯧꯕ ꯇꯥꯔꯒꯗꯤ, ꯃꯗꯨꯒꯤ ꯗꯟꯗꯤ ꯑꯩꯁꯨ ꯁꯣꯏꯗꯅꯃꯛꯀꯤ ꯐꯪꯒꯅꯦꯕ꯫ ꯑꯗꯨꯒꯤ ꯄꯣꯠꯇꯨꯅꯤ ꯏꯍꯥꯟ ꯍꯥꯟꯕ ꯃꯨꯃꯤꯟꯗ ꯇꯥꯛꯏꯕꯁꯦ꯫ ꯑꯗꯨꯅꯗꯤ ꯏꯟꯁꯥꯟ ꯃꯤꯑꯣꯏꯕꯁꯤ ꯃꯍꯥꯛꯅ ꯊꯥꯡꯒꯗꯧꯕ ꯈꯣꯡꯊꯥꯡ ꯈꯨꯗꯤꯡꯃꯛ ꯑꯁꯤ ꯈꯟꯊꯔꯕ ꯃꯇꯨꯡꯗ ꯊꯥꯡꯒꯗꯕꯅꯦ꯫ ꯃꯔꯝ ꯑꯁꯤꯗꯒꯤꯅꯤ ꯍꯖꯔꯠ ꯑꯕꯨ ꯕꯀꯔ ꯁꯤꯗꯤꯛ ꯔꯗꯤꯌꯜꯂꯥꯍꯨ ꯇꯥꯂꯥ ꯑꯟꯍꯨꯅ ꯂꯥꯏꯔꯤꯛ ꯀꯌꯥꯃꯨꯛ ꯏꯊꯣꯛꯑꯝꯃꯤ꯫ ꯑꯗꯨꯒꯤ ꯃꯇꯨꯡꯗ ꯉꯁꯥꯏꯒꯤ ꯑꯜꯂꯥꯍꯕꯨ ꯀꯤꯕ ꯍꯦꯜꯂꯛꯄꯗꯒꯤ ꯑꯩꯒꯤ ꯑꯣꯏꯕ ꯋꯥꯐꯝ ꯈꯔꯁꯨ ꯌꯥꯎꯔꯝꯈꯤꯒꯗ꯭ꯔꯥ, ꯀꯅꯥꯒꯨꯝꯕ ꯑꯃꯁꯨ ꯃꯗꯨ ꯑꯣꯟꯅꯅ ꯂꯧꯔꯒ ꯂꯧꯈꯠꯈꯤꯒꯗ꯭ꯔꯥ ꯈꯟꯕꯗꯒꯤ ꯂꯣꯏꯅꯃꯛ ꯃꯩ ꯊꯥꯗꯣꯛꯑꯝꯃꯦ ꯍꯥꯏꯗ꯭ꯔꯅꯦ꯫ ꯁꯤ ꯉꯁꯥꯏꯒꯤ ꯃꯈꯣꯏꯒꯤ ꯇꯛꯋꯥꯒꯤ ꯊꯥꯛ ꯋꯥꯡꯕꯗꯒꯤꯅꯦ꯫ ꯑꯁꯨꯝꯅ ꯉꯁꯥꯏ ꯋꯥꯃꯥꯂꯤꯌꯥ ꯃꯤꯑꯣꯏ ꯑꯍꯨꯝ ꯑꯜꯂꯥꯍ ꯇꯕꯥꯔꯛ ꯇꯥꯂꯥꯅ ꯑꯗꯨꯝꯂꯕ ꯔꯁꯨꯜꯁꯤꯡ ꯊꯥꯔꯛꯈꯤꯕ ꯔꯁꯨꯜ ꯑꯗꯨꯒꯤ ꯃꯇꯦꯡ ꯄꯥꯡꯕꯅꯤ ꯍꯥꯏꯅ ꯈꯨꯡꯒꯪꯒꯤ ꯃꯇꯥꯏꯗꯒꯤ ꯆꯦꯟꯁꯤꯜꯂꯛꯑꯒ ꯂꯥꯛꯈꯤꯕ ꯃꯤꯁꯛ ꯑꯗꯨ, ꯃꯍꯥꯛꯅ ꯃꯥꯒꯤ ꯃꯈꯨꯡꯒꯪ ꯑꯗꯨꯗ ꯅꯕꯤꯁꯤꯡ ꯑꯗꯨꯕꯨ ꯑꯁꯨꯝꯅ ꯑꯋꯣꯠ ꯑꯅꯩ ꯇꯧꯔꯦ, ꯃꯈꯣꯏꯗ ꯑꯁꯨꯝꯅ ꯑꯋꯣꯠ ꯑꯅꯩ ꯇꯧꯕꯤꯔꯦ ꯍꯥꯏꯕꯗꯨꯗ ꯆꯦꯟꯁꯤꯜꯂꯛꯑꯒ ꯃꯌꯥꯝꯗꯨꯒꯤ ꯃꯔꯛꯇ ꯃꯍꯥꯛꯅ ꯊꯠꯂꯒ ꯂꯩꯕꯥꯛꯇ ꯑꯣꯜꯂꯒ ꯃꯍꯥꯛꯅ ꯍꯥꯏꯕ ꯋꯥꯐꯝꯗꯨꯅꯦꯕ ꯃꯐꯝꯁꯤꯗ ꯌꯥꯁꯤꯟ ꯁꯔꯤꯐꯇ ꯄꯜꯂꯤꯕꯁꯤ, "وما لي لا أعبد الذي فطرني وإليه ترجعون"꯫ ꯑꯩꯕꯨ ꯀꯔꯤ ꯇꯧꯔꯕꯅꯣ? ꯑꯩꯕꯨ ꯁꯦꯝꯕꯤꯔꯤꯕ ꯃꯄꯨ ꯃꯍꯥꯛꯀꯤꯗꯃꯛꯇ ꯏꯕꯥꯗꯠ ꯇꯧꯕ ꯉꯝꯖꯗ꯭ꯔꯕ ꯑꯩ ꯑꯁꯤ ꯀꯌꯥꯒꯤ ꯃꯇꯤꯛ ꯂꯥꯏꯕꯛ ꯊꯤꯈ꯭ꯔꯕꯅꯣ? ꯄꯨꯝꯅꯃꯛ ꯑꯁꯤ ꯃꯄꯨ ꯃꯍꯥꯛꯀꯤ ꯃꯥꯏꯀꯩꯗ ꯍꯟꯒꯗꯧꯔꯤꯕꯅꯤ ꯍꯥꯏꯕꯅꯤ꯫ "أأتخذ من دونه آلهة إن يردني الرحمن"꯫ ꯑꯩꯈꯣꯏꯕꯨ ꯑꯩ ꯁꯦꯝꯕꯤꯔꯤꯕ ꯃꯄꯨ ꯃꯥꯒꯤ ꯑꯇꯣꯞꯄꯗ ꯀꯅꯥꯒꯨꯝꯕ ꯃꯄꯨ ꯑꯃꯕꯨ ꯑꯩꯈꯣꯏ ꯅꯤꯡꯗꯨꯅ ꯂꯩꯔꯁꯤꯔꯥ? ꯑꯗꯨꯅ ꯑꯩꯈꯣꯏꯒꯤ ꯃꯄꯨ ꯔꯍꯃꯥꯟ ꯑꯗꯨ ꯃꯍꯥꯛꯅ ꯀꯔꯤꯒꯨꯝꯕ ꯑꯩꯈꯣꯏꯕꯨ ꯑꯋꯥꯕ ꯑꯃ ꯇꯥꯍꯜꯂꯒꯦ ꯍꯥꯏꯅ ꯈꯟꯕ ꯇꯥꯔꯒꯗꯤ, ꯑꯩꯈꯣꯏꯒꯤ ꯑꯋꯥꯕꯗꯨꯗꯒꯤ ꯀꯟꯕꯤꯅꯕ ꯀꯅꯥ ꯑꯃ ꯐꯥꯎꯕꯁꯨ ꯂꯩꯔꯣꯏ, ꯑꯗꯨꯒ ꯑꯩꯈꯣꯏꯒꯤ ꯑꯋꯥꯕꯗꯨꯗ ꯁꯤꯐꯥꯔꯤꯁ ꯇꯧꯕꯤꯅꯕꯁꯨ ꯂꯩꯔꯣꯏ꯫ "إني إذا لفي ضلال مبين"꯫ ꯀꯔꯤꯒꯨꯝꯕ ꯑꯩꯈꯣꯏꯅ ꯑꯁꯨꯝꯅ ꯇꯧꯈꯤꯕ ꯇꯥꯔꯒꯗꯤ, ꯑꯩꯈꯣꯏꯁꯤ ꯀꯌꯥꯒꯤ ꯃꯇꯤꯛ ꯂꯝꯂꯨꯛꯅꯕꯁꯤꯡꯒꯤ ꯃꯅꯨꯡꯗ ꯑꯣꯏꯔꯗꯧꯕꯅꯣ ꯁꯤꯅꯤ ꯍꯥꯏꯔꯤꯁꯤ꯫ ꯑꯗꯨꯅꯗꯤ ꯉꯁꯥꯏꯒꯤ ꯑꯅꯤꯁꯨꯕ ꯃꯨꯃꯤꯟꯗ ꯄꯜꯂꯤꯕꯁꯤꯅ ꯑꯜꯂꯥꯍꯒꯤ ꯑꯇꯣꯞꯄꯗ ꯊꯥꯖꯕ ꯑꯃꯗꯤ ꯑꯜꯂꯥꯍꯒꯤ ꯑꯇꯣꯞꯄꯕꯨ ꯂꯥꯠꯄ ꯑꯁꯤ ꯈ꯭ꯋꯥꯏꯗꯒꯤ ꯍꯦꯟꯅ ꯂꯝꯂꯨꯛꯅꯕꯁꯤꯡꯒꯤ ꯃꯅꯨꯡꯗ ꯑꯃꯈꯛꯅꯤ꯫ ꯑꯗꯨ ꯍꯥꯏꯔꯤꯕ ꯃꯤꯁꯛ ꯑꯗꯨꯅ ꯍꯥꯏ, "إني آمنت بربكم فاسمعون"꯫ ꯑꯁꯦꯡꯕꯃꯛꯀꯤ ꯑꯣꯏꯅ ꯑꯩꯗꯤ ꯑꯜꯂꯥꯍ ꯃꯄꯨꯗ ꯏꯃꯥꯟ ꯄꯨꯔꯛꯑꯕꯅꯤ, ꯅꯈꯣꯏꯒꯤꯁꯨ ꯃꯄꯨꯅꯤ, "فاسمعون", ꯅꯈꯣꯏ ꯇꯥꯔꯣ ꯍꯥꯏꯅ ꯉꯁꯥꯏꯒꯤ ꯗꯥꯏ ꯑꯗꯨꯅ, ꯅꯕꯤꯁꯤꯡꯒꯤ ꯃꯇꯦꯡ ꯄꯥꯡꯂꯤꯕ ꯗꯥꯏ ꯑꯗꯨꯅ ꯍꯥꯏꯔꯝꯕ ꯋꯥꯐꯝꯗꯨꯅꯦ꯫ ꯑꯗꯨ ꯍꯥꯏꯔꯤꯕ ꯃꯤꯁꯛ ꯑꯁꯤꯅ ꯑꯁꯨꯝꯅ ꯍꯥꯏꯔꯨꯔꯕꯒꯤ ꯃꯇꯨꯡꯗ ꯃꯍꯥꯛꯉꯣꯟꯗ ꯑꯣꯟꯁꯤꯜꯂꯒ ꯉꯁꯥꯏꯒꯤ ꯈꯨꯡꯒꯪ ꯈꯨꯟꯖꯥꯁꯤꯡ ꯑꯗꯨꯅ ꯃꯍꯥꯛ ꯑꯁꯤ ꯍꯥꯠꯇꯣꯛꯄꯤꯈ꯭ꯔꯦ, ꯁꯍꯤꯗ ꯇꯧꯊꯣꯛꯄꯤꯈ꯭ꯔꯦ꯫ ꯑꯗꯨ ꯑꯜꯂꯥꯍ ꯇꯕꯥꯔꯛ ꯇꯥꯂꯥꯅ ꯑꯗꯨꯒꯤ ꯃꯇꯨꯡꯗ "قيل ادخل الجنة", ꯃꯍꯥꯛꯇꯤ ꯍꯥꯠꯈ꯭ꯔꯦ, ꯑꯗꯨꯕꯨ ꯑꯜꯂꯥꯍ ꯇꯕꯥꯔꯛ ꯇꯥꯂꯥꯅ ꯃꯍꯥꯛ ꯁꯍꯤꯗ ꯑꯣꯏꯈ꯭ꯔꯕꯒꯤ ꯃꯇꯨꯡꯗ ꯃꯍꯥꯛꯉꯣꯟꯗ ꯍꯥꯏꯈꯤ, "ادخل الجنة", ꯅꯍꯥꯛꯇꯤ ꯖꯟꯅꯠꯇ ꯆꯪꯉꯣ ꯍꯥꯏꯅ꯫ ꯑꯗꯣ ꯉꯁꯥꯏꯒꯤ ꯃꯍꯥꯛ ꯁꯍꯤꯗ ꯇꯧꯔꯤꯉꯩꯒꯤ ꯇꯥꯟꯖꯥꯁꯤꯗ ꯑꯜꯂꯥꯍ ꯇꯕꯥꯔꯛ ꯇꯥꯂꯥꯅ ꯃꯍꯥꯛꯀꯤ ꯊꯤꯀꯥꯅ ꯖꯟꯅꯠ ꯑꯁꯤꯕꯨ ꯎꯍꯜꯂꯦ ꯍꯥꯏ꯫ ꯑꯗꯨꯒꯤ ꯃꯇꯝ ꯑꯗꯨꯗ ꯑꯜꯂꯥꯍ ꯄꯥꯛꯅ ꯃꯗꯨꯒꯤ ꯃꯑꯣꯡ ꯑꯗꯨ "ادخل الجنة" ꯁꯨꯃꯥꯏꯅ ꯉꯁꯥꯏꯒꯤ ꯀꯨꯔꯥꯟ ꯄꯥꯛꯅ ꯄꯜꯂꯤ꯫ ꯃꯇꯝ ꯑꯗꯨꯗ ꯃꯍꯥꯛ ꯁꯍꯤꯗ ꯇꯧꯔꯤꯕꯒꯤ ꯇꯥꯟꯖꯥ ꯑꯗꯨꯗ ꯉꯁꯥꯏꯒꯤ ꯅꯨꯄꯥ ꯑꯁꯤꯅ ꯅꯤꯡꯉꯝꯃꯦ ꯍꯥꯏ, "قال يا ليت قومي يعلمون بما غفر لي ربي وجعلني من المكرمين"꯫ ꯑꯩ ꯀꯥꯁ, ꯀꯔꯤꯒꯨꯝꯕ ꯑꯩꯒꯤ ꯀꯧꯝ ꯑꯁꯤꯅ, ꯑꯩꯒꯤ ꯈꯥꯟꯗꯥꯟ ꯑꯁꯤꯅ ꯑꯩꯒꯤ ꯊꯤꯀꯥꯅ ꯖꯟꯅꯠꯇ ꯑꯜꯂꯥꯍꯅ ꯄꯤꯔꯤꯕꯁꯤꯕꯨ ꯃꯈꯣꯏꯅ ꯈꯪꯕꯤꯔꯝꯂꯕꯗꯤ, ꯑꯩꯅ ꯆꯍꯤ ꯀꯌꯥꯃꯨꯛꯁꯤ ꯂꯥꯠꯇꯨꯅ ꯂꯩꯔꯝꯕ ꯇꯥꯔꯒꯁꯨ ꯑꯜꯂꯥꯍꯗ ꯏꯃꯥꯟ ꯄꯨꯔꯛꯂꯕꯒꯤ ꯃꯇꯨꯡꯗ ꯑꯩꯕꯨ ꯀꯣꯛꯄꯤꯔꯦ, ꯑꯩꯕꯨ ꯑꯊꯣꯏꯕꯁꯤꯡꯒꯤ ꯃꯅꯨꯡꯗ ꯆꯜꯍꯟꯕꯤꯔꯦ, ꯃꯁꯤꯒꯤ ꯑꯩꯒꯤ ꯊꯥꯛ ꯑꯁꯤ ꯃꯈꯣꯏꯅ ꯎꯔꯝꯕ ꯇꯥꯔꯒꯗꯤ ꯍꯥꯏꯅ ꯈꯜꯂꯝꯃꯦꯕ ꯃꯤꯁꯛ ꯑꯁꯤ꯫ وما أنزلنا على قومه من بعده من جند من السماء وما كنا منزلين. ꯑꯗꯨꯒ ꯑꯜꯂꯥꯍ ꯇꯕꯥꯔꯛ ꯇꯥꯂꯥꯅ ꯍꯥꯏꯔꯤꯕ ꯃꯤꯁꯛ ꯑꯁꯤꯕꯨ ꯁꯍꯤꯗ ꯇꯧꯈ꯭ꯔꯤꯕ ꯀꯧꯝ ꯑꯁꯤ, ꯈꯥꯟꯗꯥꯟ ꯑꯁꯤ, ꯃꯁꯤꯒꯤꯁꯤꯗ ꯑꯜꯂꯥꯍ ꯇꯕꯥꯔꯛ ꯇꯥꯂꯥꯅ ꯑꯥꯁꯃꯥꯟꯗꯒꯤ ꯂꯁꯀꯔ ꯊꯥꯔꯛꯇꯦ, ꯑꯃꯗꯤ ꯑꯥꯁꯃꯥꯟꯗꯒꯤ ꯂꯁꯀꯔ ꯊꯥꯔꯛꯈꯤꯕꯒꯤ ꯃꯊꯧꯁꯨ ꯇꯥꯈꯤꯗꯦ ꯁꯤ꯫ ꯍꯥꯏꯕꯗꯤ ꯑꯜꯂꯥꯍ ꯇꯕꯥꯔꯛ ꯇꯥꯂꯥꯅ ꯀꯧꯝ ꯑꯃ, ꯈꯨꯡꯒꯪ ꯑꯃ, ꯈꯥꯟꯗꯥꯟ ꯑꯃ ꯂꯣꯏꯁꯤꯜꯂꯒꯦ ꯍꯥꯏꯕ ꯇꯥꯔꯒꯗꯤ, ꯑꯜꯂꯥꯍ ꯇꯕꯥꯔꯛ ꯇꯥꯂꯥꯅ ꯃꯤꯑꯣꯏ ꯀꯌꯥꯃꯨꯛ ꯑꯥꯁꯃꯥꯟꯗꯒꯤ ꯊꯥꯔꯛꯄꯒꯤ ꯃꯊꯧ ꯇꯥꯗꯦ꯫ إن كانت إلا صيحة واحدة فإذا هم خامدون꯫ ꯗꯔꯀꯥꯔꯗꯤ ꯀꯔꯤꯅꯣ ꯍꯥꯏꯗꯤ ꯈꯣꯟꯖꯦꯜ ꯑꯃꯈꯛꯇꯪꯅꯤ, ꯑꯈꯦꯛ ꯑꯔꯥꯎꯒꯤ ꯈꯣꯟꯖꯦꯜ ꯑꯃ, ꯃꯗꯨꯗ ꯂꯩꯔꯝꯃꯤꯕ ꯈꯨꯗꯤꯡꯃꯛ ꯑꯗꯨ ꯃꯨꯠ ꯇꯨꯡꯅ ꯃꯥꯡꯈ꯭ꯔꯦ ꯁꯤꯅꯤ ꯍꯥꯏꯔꯤꯁꯦ꯫ ꯍꯖꯔꯠ ꯖꯤꯕ꯭ꯔꯥꯏꯜ ꯑꯂꯩꯍꯤ ꯁꯂꯥꯝ ꯊꯥꯔꯛꯑꯒ ꯍꯥꯏꯔꯤꯕ ꯈꯨꯡꯒꯪ ꯑꯗꯨꯅꯕ ꯗꯥꯏꯗꯨ ꯁꯍꯤꯗ ꯇꯧꯈꯤꯕ ꯈꯨꯡꯒꯪ ꯑꯁꯤ ꯂꯥꯎꯔꯦ ꯍꯥꯏꯕ ꯃꯥꯅ꯫ ꯑꯗꯨꯒꯤ ꯈꯣꯟꯖꯦꯜ ꯑꯗꯨ ꯉꯁꯥꯏꯒꯤ ꯍꯥꯏꯔꯤꯕ ꯃꯐꯝꯗꯨꯗ ꯂꯩꯔꯤꯕ ꯖꯤꯕ ꯖꯟꯇꯨ ꯑꯃ ꯐꯥꯎꯕꯅ ꯈꯥꯡꯕ ꯉꯝꯗꯕ ꯂꯣꯏꯅꯃꯛ ꯃꯨꯠ ꯇꯨꯡꯅ ꯃꯥꯡꯈ꯭ꯔꯦ ꯁꯍꯤꯗ꯫ ꯂꯣꯏꯅꯃꯛ ꯑꯗꯨꯃꯥꯏꯅ ꯇꯧꯔꯒ ꯃꯣꯏꯁꯤꯡꯗꯨ ꯁꯤꯈꯤ ꯍꯥꯏꯌꯦꯕ꯫ ꯑꯗꯨꯅꯤ ꯑꯜꯂꯥꯍ ꯄꯥꯛꯅ ꯑꯩꯍꯥꯛꯅ ꯆꯨꯝꯊꯣꯛꯑꯒꯦ, ꯗꯟꯗꯤ ꯄꯤꯔꯒꯦ ꯍꯥꯏꯕ ꯇꯥꯔꯒꯗꯤ, ꯈꯨꯡꯒꯪ ꯑꯃ ꯑꯣꯏꯕ ꯇꯥꯔꯒꯁꯨ, ꯈꯨꯟꯖꯥ ꯑꯃ ꯑꯣꯏꯕ ꯇꯥꯔꯒꯁꯨ, ꯂꯥꯟꯃꯤ ꯇꯦꯡꯒꯣꯜ ꯑꯃ ꯊꯥꯔꯛꯄꯒꯤ ꯗꯔꯀꯥꯔ ꯑꯣꯏꯗꯦꯕ ꯑꯜꯂꯥꯍꯒꯤ ꯃꯅꯥꯛꯇꯒꯤꯗꯤ꯫ يا حسرة على العباد, ꯑꯩꯒꯤ ꯕꯟꯗꯥꯁꯤꯡꯁꯤꯕꯨ ꯀꯔꯝ ꯑꯣꯏꯈ꯭ꯔꯕꯅꯣ? ما يأتيهم من رسول إلا كانوا به يستهزئون, ꯃꯈꯣꯏꯒꯤ ꯃꯅꯥꯛꯇ ꯂꯥꯛꯄ ꯔꯁꯨꯜ ꯈꯨꯗꯤꯡꯃꯛ, ꯗꯥꯏ ꯈꯨꯗꯤꯡꯃꯛꯄꯨ ꯅꯣꯛꯅꯕ, ꯀꯔꯦꯝ ꯀꯊꯥꯏꯅꯕ ꯑꯁꯤ ꯑꯩꯒꯤ ꯕꯟꯗꯥꯁꯤꯡꯕꯨ ꯀꯔꯤ ꯑꯣꯏꯈ꯭ꯔꯕꯅꯣ? ꯑꯁꯨꯝꯅ ꯑꯜꯂꯥꯍꯅ ꯍꯁꯔꯠꯀꯤ ꯁꯥꯠꯇ ꯍꯥꯏꯕꯗꯨꯅ ꯋꯥꯐꯝ꯫ ألم يروا كم أهلكنا قبلهم من القرون أنهم إليهم لا يرجعون, ꯃꯈꯣꯏꯅ ꯎꯗꯕ꯭ꯔꯥ ꯃꯈꯣꯏꯒꯤ ꯃꯃꯥꯡꯊꯛꯇ ꯑꯩꯅ ꯅꯥꯄꯟ ꯇꯧꯔꯝꯕ ꯃꯤꯑꯣꯏ ꯀꯌꯥꯃꯨꯛ, ꯈꯨꯡꯒꯪ ꯀꯌꯥꯃꯨꯛ ꯇꯥꯛꯇꯨꯅ ꯑꯩꯅ ꯃꯥꯡꯗꯅ ꯂꯣꯏꯁꯤꯟꯈ꯭ꯔꯕꯅꯤ꯫ ꯁꯝꯅ ꯑꯥꯗ ꯑꯃꯗꯤ ꯁꯃꯨꯗꯀꯤ ꯀꯧꯝ ꯃꯌꯥꯝ ꯑꯃ ꯑꯜꯂꯥꯍ ꯇꯕꯥꯔꯛ ꯇꯥꯂꯥꯅ ꯈꯣꯟꯖꯦꯜ ꯑꯃ ꯂꯥꯎꯔꯛꯄ ꯃꯇꯝꯗ, ꯑꯗꯨꯒꯤ ꯑꯁꯃꯥꯟꯗꯒꯤ ꯅꯣꯡ ꯇꯥꯍꯜꯂꯛꯑꯒ ꯀꯩꯁꯨ ꯅꯠꯇꯕ ꯅꯣꯡꯂꯩ ꯅꯨꯡꯁꯤꯠ ꯑꯃ ꯂꯥꯛꯄ ꯃꯇꯝꯗ ꯉꯁꯥꯏꯒꯤ ꯅꯥꯄꯟ ꯊꯦꯛꯇꯅ ꯂꯩꯔꯝꯕ ꯑꯥꯗꯀꯤ ꯀꯧꯝ ꯑꯗꯨꯝꯕ ꯑꯆꯧ ꯑꯆꯧꯕ ꯃꯤꯑꯣꯏꯁꯤꯡꯗꯨ ꯂꯣꯏꯅ ꯑꯜꯂꯥꯍ ꯄꯥꯛꯅ ꯂꯣꯏꯁꯤꯟꯈꯤꯗꯅ꯫ ꯃꯗꯨꯒꯤ ꯋꯥꯐꯝ ꯑꯗꯨꯅꯤ꯫ ꯑꯩꯒꯤ ꯅꯥꯛꯇꯒꯤ ꯊꯥꯈꯤꯕ ꯅꯕꯤꯁꯤꯡꯕꯨ ꯃꯈꯣꯏꯅ ꯑꯃ ꯐꯥꯎꯕ ꯌꯥꯕ ꯉꯝꯗꯕ, ꯃꯈꯣꯏ ꯑꯁꯤꯕꯨ ꯎꯗꯕ꯭ꯔꯥ? ꯃꯃꯥꯡꯊꯛꯇ ꯑꯩꯅ ꯃꯈꯣꯏꯗꯒꯤ ꯍꯦꯟꯅ ꯀꯟꯊꯧꯔꯕ ꯀꯧꯝ ꯀꯌꯥ, ꯈꯨꯡꯒꯪ ꯀꯌꯥ ꯇꯥꯛꯇꯨꯅ ꯂꯣꯏꯁꯤꯟꯈ꯭ꯔꯕꯅꯤ꯫ وإن كل لما جميع لدينا محضرون꯫ ꯃꯈꯣꯏꯁꯤꯡ ꯑꯗꯨ ꯂꯣꯏꯅꯃꯛ ꯑꯩꯒꯤ ꯅꯥꯛꯇ ꯄꯨꯜꯂꯒ ꯄꯨꯔꯛꯑꯒ ꯄꯨꯜꯂꯗꯕꯅꯤ ꯁꯤꯅꯤ ꯍꯥꯏꯁꯦ꯫ وآية لهم الأرض الميتة꯫ ꯈꯟꯊꯕ ꯌꯥꯏ ꯃꯈꯣꯏꯒꯤꯗꯃꯛꯇ ꯈꯨꯗꯝ ꯄꯥꯟꯗꯝ ꯑꯃꯗꯤ ꯑꯁꯤꯕ ꯖꯃꯤꯟ ꯑꯁꯤ, أحييناها, ꯑꯩꯅ ꯃꯗꯨꯕꯨ ꯍꯤꯡꯍꯜꯂꯤ, وأخرجنا, ꯍꯤꯡꯍꯜꯂꯕꯒꯤ ꯃꯇꯨꯡꯗ ꯃꯗꯨꯗꯒꯤ ꯑꯩꯅ ꯂꯧꯊꯣꯔꯛꯏ, منها حبا, ꯃꯔꯨ ꯃꯔꯥꯡꯁꯤꯡ, فمنه يأكلون, ꯃꯗꯨꯒꯤ ꯃꯔꯨ ꯃꯔꯥꯡꯁꯤꯡ ꯑꯗꯨ ꯃꯈꯣꯏꯅ ꯆꯥꯔꯒ ꯔꯤꯖꯛ ꯑꯣꯏꯅ ꯍꯤꯡꯉꯒ ꯂꯩꯔꯤꯕꯅꯤ꯫ وجعلنا فيها جنات من نخيل وأعناب وفجرنا فيها من العيون, ꯍꯥꯏꯔꯤꯕ ꯑꯗꯨꯗ ꯑꯩꯅ ꯍꯩꯀꯣꯜ ꯂꯩꯀꯣꯜꯁꯨ ꯃꯌꯥꯝ ꯑꯃ ꯁꯦꯝꯍꯜꯂꯦ꯫ ꯃꯗꯨꯗꯒꯤ ꯉꯁꯥꯏꯒꯤ ꯈꯨꯔꯃꯥ, ꯑꯗꯨꯗꯒꯤ ꯑꯪꯒꯨꯔꯅꯆꯤꯡꯕ ꯍꯩ ꯔꯥ ꯐꯜ ꯃꯌꯥꯝ ꯑꯃ ꯄꯥꯜꯍꯜꯂꯒ ꯃꯐꯝ ꯑꯗꯨꯗ ꯏꯔꯝ ꯀꯌꯥꯃꯨꯛꯁꯨ ꯆꯦꯜꯍꯜꯂꯒ ꯃꯈꯣꯏꯕꯨ ꯑꯩꯅ ꯍꯤꯡꯍꯜꯂꯒ ꯊꯝꯃꯤꯕꯅꯤ꯫ ليأكلوا من ثمره, ꯃꯈꯣꯏꯅ ꯍꯥꯏꯔꯤꯕ ꯍꯩꯄꯥꯜ ꯂꯩꯄꯥꯜ ꯎꯄꯥꯜ ꯋꯥꯄꯥꯜꯁꯤꯡ ꯑꯗꯨ ꯆꯥꯅꯅꯕꯒꯤꯗꯃꯛꯇ꯫ وما عملته أيديهم, ꯃꯁꯤꯒꯤꯁꯤꯡꯁꯤ ꯃꯈꯣꯏꯒꯤ ꯃꯈꯨꯠꯅ ꯇꯧꯕ꯭ꯔꯥ, ꯃꯈꯣꯏ ꯃꯈꯨꯠꯅ ꯄꯥꯜꯍꯟꯕ꯭ꯔꯥ ꯁꯤ? ꯍꯥꯏꯗꯤ ꯑꯩꯈꯣꯏꯅ ꯈꯨꯗꯝ ꯑꯣꯏꯅ ꯍꯥꯏꯔ ꯃꯇꯝꯗ ꯑꯩꯈꯣꯏꯅ ꯀꯔꯤꯒꯨꯝꯕ ꯃꯇꯝꯗꯗꯤ ꯑꯩꯈꯣꯏꯅ ꯊꯥꯔꯤꯕ ꯄꯣꯠ ꯆꯩꯁꯤꯡꯁꯤ, ꯃꯔꯨ ꯃꯔꯥꯡꯁꯤꯡꯁꯤ ꯑꯩꯈꯣꯏꯅ ꯏꯁꯤꯡ ꯆꯥꯏꯔꯒ ꯑꯩꯈꯣꯏꯅ ꯍꯧꯍꯟꯕꯒꯨꯝꯅ ꯈꯜꯂꯦꯕ꯫ ꯑꯁꯦꯡꯕꯒꯤꯗꯤ ꯑꯩꯈꯣꯏꯅ ꯏꯁꯤꯡ ꯆꯥꯏꯕ, ꯂꯩꯕꯥꯛꯇ ꯃꯥꯕꯨ ꯅꯝꯁꯤꯟꯕ ꯑꯗꯨ ꯈꯛꯇꯅꯦ꯫ ꯑꯇꯩ ꯃꯔꯨꯗꯒꯤ ꯃꯄꯥꯝꯕꯤ ꯑꯣꯜꯍꯜꯂꯛꯄ, ꯃꯄꯥꯝꯕꯤꯗꯒꯤ ꯑꯃꯨꯛꯀ ꯉꯁꯥꯏꯒꯤ ꯃꯗꯨꯕꯨ ꯃꯍꯩ ꯄꯥꯜꯍꯜꯂꯛꯄꯁꯤꯗꯤ ꯑꯜꯂꯥꯍꯒꯤ ꯈꯨꯠꯅꯦꯕ꯫ ꯑꯗꯨꯅꯤ ꯑꯜꯂꯥꯍ ꯄꯥꯛꯅ ꯍꯜꯂꯤꯕꯁꯦ꯫ ꯍꯥꯏꯕꯗꯤ ꯃꯔꯨꯗꯒꯤ ꯃꯄꯥꯝꯕꯤ ꯑꯣꯜꯍꯜꯂꯛꯄ, ꯃꯄꯥꯝꯕꯤꯗꯒꯤ ꯑꯃꯨꯛꯀ ꯃꯍꯩ ꯃꯔꯣꯡ ꯄꯥꯜꯍꯜꯂꯛꯏꯕꯁꯤ ꯃꯈꯣꯏꯒꯤ ꯈꯨꯠ ꯑꯁꯤ꯫ وما عملته, ꯃꯈꯣꯏꯒꯤ ꯈꯨꯠ ꯑꯃ ꯐꯥꯎꯕ ꯌꯥꯎꯗꯦ ꯑꯩꯅ ꯃꯁꯤꯒꯤ ꯊꯕꯛꯁꯤꯡ ꯑꯁꯤ ꯇꯧꯕꯗ꯫ أفلا يشكرون, ꯑꯁꯨꯛ ꯌꯥꯝꯅ ꯑꯩꯅ ꯇꯧꯕꯤꯔꯤꯕꯁꯤꯗ ꯃꯈꯣꯏꯅ ꯇꯧꯕꯤꯃꯟ ꯈꯪꯗꯕꯁꯤ ꯀꯔꯤꯒꯤꯅꯣ? سبحان الذي خلق الأزواج, ꯑꯜꯂꯥꯍ ꯄꯥꯛꯇꯤ ꯃꯒꯨꯟ ꯆꯥꯎꯕ, ꯌꯥꯝꯅ ꯁꯦꯡꯕ ꯃꯄꯨ ꯑꯃꯈꯛꯇꯪꯅꯤ꯫ ꯃꯍꯥꯛꯅ ꯄꯣꯠꯂꯝ ꯈꯨꯗꯤꯡꯃꯛꯄꯨ ꯖꯣꯔꯥ ꯖꯣꯔꯥ ꯁꯦꯝꯕꯤ꯫ كلها مما تنبت الأرض ومن أنفسهم ومما لا يعلمون꯫ ꯖꯃꯤꯟꯗꯒꯤ ꯍꯧꯔꯛꯂꯤꯕ ꯈꯨꯗꯤꯡꯃꯛ ꯑꯃꯗꯤ ꯃꯍꯥꯛꯉꯣꯟꯗꯒꯤ ꯊꯣꯛꯂꯛꯏꯕ ꯄꯣꯠꯁꯛꯁꯤꯡꯁꯨ ꯑꯗꯨ ꯑꯌꯥꯝꯕꯒꯤ ꯆꯥꯡꯗꯤ ꯃꯈꯣꯏꯁꯤꯡꯗꯨꯒꯤ ꯃꯅꯨꯡꯗꯒꯤ ꯈꯪꯗꯦ꯫ وآية لهم الليل꯫ ꯈꯨꯗꯝ ꯑꯣꯏꯅ ꯑꯜꯂꯥꯍꯒꯤꯕꯨ ꯂꯧꯊꯕ ꯌꯥꯕꯁꯤꯡꯒꯤ ꯃꯅꯨꯡꯗ ꯑꯃꯅ ꯖꯃꯤꯟ ꯄꯤꯈ꯭ꯔꯦ, ꯑꯃꯅ ꯑꯍꯤꯡ ꯑꯁꯤꯁꯨ ꯈꯟꯊꯕ ꯌꯥꯏ꯫ نسلخ منه النهار ꯍꯥꯏꯔꯤꯕ ꯑꯍꯤꯡ ꯑꯁꯤꯗꯒꯤ, ꯑꯁꯦꯡꯕꯗꯤ ꯑꯍꯤꯡ ꯅꯨꯡꯊꯤꯜ ꯑꯅꯤꯁꯤꯗ ꯀꯔꯝꯕꯅ ꯑꯁꯜꯅꯣ ꯍꯥꯏꯕ ꯇꯥꯔꯒꯗꯤ ꯑꯃꯝꯕꯁꯤꯅ ꯑꯁꯜꯅꯦꯕ꯫ ꯑꯗꯨꯅ ꯑꯩꯈꯣꯏꯒꯤ ꯏꯁꯂꯥꯃꯤꯛꯀꯤ ꯍꯧꯕ ꯃꯇꯝꯗ ꯀꯗꯥꯏꯗꯒꯤ ꯍꯧꯏ? ꯃꯒ꯭ꯔꯤꯕꯇꯒꯤ ꯍꯧꯗ꯭ꯔꯅꯦ? ꯑꯁꯨꯃꯥꯏꯅ, ꯑꯁꯨꯝꯅ ꯉꯁꯥꯏꯒꯤ ꯃꯝꯗꯨꯅ ꯂꯩꯕ ꯄꯣꯠꯁꯛ ꯑꯁꯤꯗ ꯑꯩꯅ ꯅꯣꯡꯊꯤꯜ ꯑꯁꯤꯕꯨ ꯆꯤꯡꯊꯣꯔꯛꯑꯒ ꯃꯈꯣꯏꯒꯤꯗꯃꯛꯇ ꯁꯦꯝꯕꯤ꯫ فإذا هم مظلمون, ꯀꯔꯤꯒꯨꯝꯕ ꯑꯃꯝꯕ ꯑꯁꯤꯗ ꯁꯨꯝ ꯂꯩꯔꯝꯕ ꯇꯥꯔꯒꯗꯤ ꯃꯈꯣꯏ ꯑꯃꯝꯕꯗ ꯑꯗꯨꯃꯛ ꯂꯩꯒꯗꯕꯅꯤ꯫ ꯑꯗꯨ ꯈꯨꯗꯤꯡꯃꯛ ꯂꯥꯄꯥꯛꯅ ꯃꯗꯨꯗ ꯑꯉꯥꯟꯕꯁꯨ ꯂꯥꯄꯥꯛꯅ ꯄꯨꯊꯣꯛꯄꯤꯔꯛꯏ꯫ والشمس تجري لمستقر لها꯫ ꯅꯨꯃꯤꯠ ꯑꯁꯤꯅ ꯆꯠꯂꯤꯕꯁꯤꯁꯨ ꯃꯍꯥꯛꯀꯤ ꯑꯀꯛꯅꯕꯤ ꯊꯝꯈ꯭ꯔꯕ ꯑꯗꯨꯅꯕ ꯂꯝꯕꯤ ꯑꯗꯨꯗꯅꯤ꯫ ذلك تقدير العزيز العليم꯫ ꯃꯁꯤꯁꯨ ꯃꯥ ꯈ꯭ꯋꯥꯏꯃꯛꯇꯒꯤ ꯍꯦꯟꯅ ꯆꯥꯎꯕ, ꯈ꯭ꯋꯥꯏꯃꯛꯇꯒꯤ ꯍꯦꯟꯅ ꯈꯪꯕ ꯃꯄꯨ ꯑꯗꯨꯅ ꯌꯥꯠꯄꯅꯤ ꯁꯤ, ꯍꯥꯏꯕꯗꯤ ꯇꯛꯗꯤꯔꯅꯦ꯫ ꯅꯨꯃꯤꯠ ꯑꯁꯤꯁꯨ ꯑꯜꯂꯥꯍ ꯄꯥꯛꯅ ꯃꯥꯒꯤ ꯂꯝꯕꯤ ꯇꯣꯉꯥꯟ ꯊꯝꯃꯦ ꯍꯥꯏ꯫ ꯑꯗꯨꯒꯤ ꯃꯊꯛꯇ ꯑꯃꯨꯛꯀ ꯃꯈꯥ ꯇꯥꯕꯗ ꯋꯥꯐꯝ ꯈꯔꯁꯨ ꯂꯥꯛꯏ꯫ والقمر قدرناه منازل حتى عاد كالعرجون القديم꯫ ꯑꯗꯨꯒꯤ ꯃꯇꯨꯡꯗ ꯊꯥ ꯑꯁꯤꯁꯨ ꯑꯩꯅ ꯀꯥꯈꯜ ꯀꯌꯥ, ꯍꯥꯏꯗꯤ ꯃꯟꯖꯤꯜ ꯀꯌꯥ ꯈꯥꯏꯗꯣꯛꯑꯒ ꯊꯝꯃꯤ꯫ حتى عاد كالعرجون القديم꯫ ꯑꯔꯣꯏꯕꯗꯗꯤ ꯅꯍꯥꯛꯅ ꯎꯕ ꯐꯪꯒꯅꯤ ꯉꯁꯥꯏꯒꯤ ꯑꯀꯣꯟꯕ ꯎꯄꯥꯜ ꯑꯃꯒꯤ ꯁꯛꯇꯝꯗꯣ, ꯍꯥꯏꯗꯤ ꯁꯨꯝ ꯄꯤꯛꯊꯔꯛꯄꯗ ꯑꯀꯣꯟꯕ ꯎꯁꯥ ꯑꯃꯒꯤ ꯃꯑꯣꯡꯗ ꯃꯥꯜꯂꯛꯇ꯭ꯔꯅꯦ? ꯑꯁꯨꯝꯅ ꯉꯁꯥꯏꯒꯤ ꯑꯜꯂꯥꯍꯅ ꯃꯟꯖꯤꯜ ꯈꯥꯏꯗꯣꯛ ꯈꯥꯏꯗꯣꯛꯑꯒ ꯊꯝꯃꯤ꯫ لا الشمس ينبغي لها أن تدرك القمر ولا الليل سابق النهار꯫ ꯉꯝꯃꯣꯏ ꯀꯩꯗꯧꯉꯩꯗꯁꯨ ꯅꯨꯃꯤꯠ ꯑꯁꯤꯅ ꯊꯥꯕꯨ ꯇꯥꯟꯅꯗꯨꯅ ꯐꯪꯕ, ولا الليل سابق النهار꯫ ꯑꯗꯨꯗꯒꯤ ꯑꯍꯤꯡ ꯑꯁꯤꯅꯁꯨ ꯃꯥꯡ ꯊꯥꯕ ꯅꯨꯡꯊꯤꯟꯗꯒꯤ꯫ ꯑꯁꯨꯝꯅ ꯍꯥꯏꯕꯗꯤ ꯅꯨꯃꯤꯠ ꯊꯥ ꯑꯁꯤꯁꯨ ꯂꯦꯡ ꯑꯣꯠꯄ ꯑꯗꯨꯅꯕ ꯑꯜꯂꯥꯍꯒꯤ ꯃꯈꯂꯨꯛ ꯑꯃꯈꯛꯇꯪꯅꯤ꯫ ꯍꯗꯤꯁ ꯄꯥꯛꯇ ꯂꯥꯛꯏ, ꯃꯈꯣꯏꯁꯤꯡ ꯑꯁꯤꯅ ꯉꯁꯥꯏꯒꯤ ꯃꯁꯔꯤꯛꯇꯒꯤꯅ ꯃꯒ꯭ꯔꯤꯕ ꯁꯤ ꯆꯪꯊꯣꯛ ꯆꯪꯁꯤꯟ ꯇꯧꯕ ꯃꯇꯝ ꯑꯁꯤꯗ ꯑꯜꯂꯥꯍ ꯇꯕꯥꯔꯛ ꯇꯥꯂꯥꯒꯤ ꯊꯨꯡꯐꯝꯗ ꯑꯜꯂꯥꯍ ꯇꯕꯥꯔꯛ ꯇꯥꯂꯥꯒꯤ ꯖꯥꯠꯇ ꯁꯖꯗꯥ ꯇꯧꯔꯝꯃꯤ ꯍꯥꯏ꯫ ꯃꯈꯣꯏꯒꯤ ꯁꯖꯗꯥ ꯇꯧꯕꯒꯤ ꯑꯩꯈꯣꯏꯅ ꯁꯖꯗꯥ ꯇꯧꯕ ꯑꯁꯨꯝꯕꯗꯤ ꯅꯠꯇꯦ꯫ ꯑꯗꯨꯕꯨ ꯑꯜꯂꯥꯍ ꯇꯕꯥꯔꯛ ꯇꯥꯂꯥꯗꯒꯤ ꯑꯌꯥꯕ ꯂꯧꯔꯕꯒꯤ ꯃꯇꯨꯡꯗ ꯊꯣꯛꯂꯛꯏꯕꯅꯤ ꯍꯥꯏ꯫ ꯇꯧꯕꯇꯕꯨ ꯑꯩꯈꯣꯏꯒꯤ ꯂꯩꯕꯥꯛ ꯈꯨꯗꯤꯡꯒꯤ ꯅꯨꯃꯤꯠ ꯊꯣꯛꯄꯒꯤ ꯅꯨꯃꯤꯠ ꯇꯥꯕꯒꯤ ꯆꯥꯡꯗꯤ ꯃꯥꯟꯅꯗꯦꯗꯅ, ꯄꯨꯡ 2, 3, 5 ꯈꯦꯠꯅꯩ꯫ ꯑꯗꯨꯕꯨ ꯃꯈꯣꯏꯒꯤ ꯇꯣꯉꯥꯟꯕ ꯃꯟꯖꯤꯜ ꯑꯃ ꯂꯩ꯫ ꯍꯥꯏꯔꯤꯕ ꯃꯟꯖꯤꯜ ꯑꯁꯤ ꯌꯧꯔꯛꯑꯕꯒꯤ ꯃꯇꯨꯡꯗ ꯑꯜꯂꯥꯍ ꯇꯕꯥꯔꯛ ꯇꯥꯂꯥꯗꯒꯤ ꯑꯌꯥꯕ ꯂꯧꯔꯒ ꯃꯍꯥꯛ ꯅꯣꯡꯄꯣꯛꯂꯣꯝꯗ ꯂꯥꯛꯏ, ꯑꯗꯨꯗꯒꯤ ꯅꯣꯡꯄꯣꯛꯂꯣꯝꯗꯒꯤ ꯅꯣꯡꯆꯨꯞꯂꯣꯝꯗ ꯂꯥꯛꯏ꯫ ꯑꯗꯨꯕꯨ ꯅꯣꯡꯃꯗꯤ ꯑꯜꯂꯥꯍ ꯇꯕꯥꯔꯛ ꯇꯥꯂꯥꯅ ꯃꯍꯥꯛꯄꯨ ꯃꯃꯥꯡꯂꯣꯝꯗꯒꯤ ꯊꯣꯛꯄꯒꯤ ꯑꯌꯥꯕ ꯄꯤꯔꯣꯏ, ꯃꯅꯤꯡꯂꯣꯝꯗꯒꯤ ꯊꯣꯛꯍꯜꯂꯛꯀꯅꯤ꯫ ꯑꯗꯨꯒꯤ ꯅꯨꯃꯤꯠ ꯑꯗꯨ ꯑꯜꯂꯥꯍ ꯄꯥꯛꯅ ꯍꯥꯏꯔꯤꯕꯁꯤ ꯑꯔꯣꯏꯕ ꯑꯣꯏꯒꯗꯧꯔꯤꯕꯅꯤ ꯁꯤꯅꯤ꯫ ꯃꯅꯤꯡꯂꯣꯝꯗꯒꯤ ꯊꯣꯛꯍꯜꯂꯛꯑꯒ ꯑꯃꯨꯛꯀꯁꯨ ꯃꯃꯥꯡ ꯌꯧꯕ ꯌꯥꯔꯣꯏ, ꯃꯔꯛꯇꯒꯤ ꯑꯃꯨꯛꯀ ꯀꯧꯁꯜꯂꯒ ꯃꯍꯥꯛꯁꯦ ꯊꯝꯈ꯭ꯔꯒꯅꯤ꯫ ꯑꯗꯨꯅ ꯇꯥꯛꯄꯗꯤ ꯉꯁꯥꯏꯒꯤ ꯅꯨꯃꯤꯠ ꯊꯥꯁꯤꯕꯨ ꯅꯣꯡꯃꯗ ꯑꯅꯤꯔꯛ ꯑꯅꯤꯔꯛꯇꯤ ꯑꯜꯂꯥꯍ ꯄꯥꯛꯇ ꯅꯤꯖꯔꯕꯒꯤ ꯃꯇꯨꯡꯗ ꯃꯍꯥꯛꯅ ꯗꯨꯅꯤꯌꯥ ꯁꯤꯟ ꯊꯨꯡꯅ ꯆꯠꯂꯤꯕꯅꯦ꯫ ꯑꯁꯨꯝꯅ ꯉꯁꯥꯏꯒꯤ ꯏꯟꯁꯥꯟ ꯃꯤꯑꯣꯏꯕ ꯑꯜꯂꯥꯍ ꯇꯕꯥꯔꯛ ꯇꯥꯂꯥꯅ ꯃꯍꯥꯛꯀꯤ ꯃꯊꯛꯇ ꯃꯇꯝ ꯃꯉꯥ ꯄꯤꯔꯕꯒꯤ ꯃꯇꯨꯡꯗ ꯃꯇꯝ ꯑꯃ ꯐꯥꯎꯕ ꯁꯖꯗꯥ ꯇꯥꯗꯕ ꯏꯟꯁꯥꯟ ꯃꯤꯑꯣꯏꯕꯁꯤ ꯃꯍꯥꯛꯀꯤ ꯃꯊꯛꯇ ꯌꯥꯝꯅ ꯑꯉꯛꯄꯅꯤ꯫ وكل في فلك يسبحون, ꯍꯥꯏꯔꯤꯕꯁꯤꯡ ꯑꯁꯤ ꯈꯨꯗꯤꯡꯃꯛ ꯑꯁꯤ ꯃꯍꯥꯛꯀꯤ ꯑꯀꯣꯏꯕꯗ ꯇꯥꯎꯗꯨꯅ ꯂꯩꯔꯤꯕꯅꯤ ꯁꯤ꯫ وآية لهم أنا حملنا ذريتهم في الفلك المشحون, ꯃꯈꯣꯏꯒꯤꯗꯃꯛꯇ ꯈꯪꯖꯤꯟꯕ ꯌꯥꯕ ꯈꯨꯗꯝ ꯄꯥꯟꯗꯝꯗꯤ ꯑꯩꯅ ꯊꯥꯡꯒꯠꯂꯦ ꯃꯈꯣꯏꯒꯤ ꯃꯆꯥ ꯃꯁꯨꯁꯤꯡꯕꯨ ꯉꯁꯥꯏꯒꯤ ꯍꯤꯗ ꯑꯜꯂꯥꯍ ꯇꯕꯥꯔꯛ ꯇꯥꯂꯥꯅ ꯃꯈꯣꯏꯕꯨ ꯂꯨꯞꯍꯟꯕꯤꯗ꯭ꯔꯦ꯫ وخلقنا لهم من مثله ما يركبون, ꯑꯗꯨꯒ ꯁꯦꯝꯕꯤꯔꯦ ꯍꯤꯒꯨꯝꯕ ꯏꯁꯤꯡꯗ ꯇꯥꯎꯗꯨꯅ ꯆꯠꯄ꯫ ꯁꯝꯅ ꯉꯁꯤꯒꯤ ꯖꯨꯒꯁꯤꯗꯗꯤ ꯖꯍꯥꯖꯀꯨꯝꯕ ꯀꯩꯒꯨꯝꯕꯁꯨ ꯃꯤꯑꯣꯏ ꯄꯣꯠ ꯆꯩ ꯃꯌꯥꯝ ꯄꯨꯔꯒ ꯆꯠꯂꯤꯗꯅ ꯑꯜꯂꯥꯍ ꯄꯥꯛꯅ꯫ ꯃꯁꯤꯒꯤꯁꯤ ꯑꯜꯂꯥꯍ ꯄꯥꯛꯅ ꯂꯨꯞꯍꯟꯗ꯭ꯔꯤꯕꯅꯤ ꯁꯤ꯫ وإن نشأ نغرقهم, ꯑꯩꯅ ꯄꯥꯝꯕ ꯇꯥꯔꯒꯗꯤ ꯃꯈꯣꯏꯕꯨ ꯂꯨꯞꯁꯜꯂꯒ ꯏꯔꯥꯛꯅꯍꯟꯕ ꯌꯥꯏ꯫ فلا صريخ لهم ولا هم ينقذون, ꯀꯅꯥꯒꯨꯝꯕ ꯑꯃꯠꯇꯅꯁꯨ ꯀꯟꯕ ꯉꯝꯃꯣꯏ, ꯀꯅꯥꯒꯨꯝꯕ ꯑꯃꯠꯇꯅꯁꯨ ꯐꯥꯔꯨꯕ ꯉꯝꯃꯣꯏ ꯁꯤ꯫ ꯑꯗꯨꯕꯨ ꯑꯩꯅ ꯃꯁꯤ ꯀꯔꯤꯒꯤ ꯇꯥꯎꯍꯜꯂꯤ ꯍꯥꯏꯕ ꯇꯥꯔꯒꯗꯤ, إلا رحمة منا, ꯃꯁꯤ ꯑꯩꯒꯤ ꯊꯧꯖꯥꯜꯅꯤ, ومتاعا إلى حين, ꯃꯁꯤ ꯃꯇꯝ ꯑꯀꯛꯅꯕꯤ ꯑꯃ ꯂꯩ, ꯍꯥꯏꯔꯤꯕ ꯑꯀꯛꯅꯕꯤ ꯃꯇꯝ ꯐꯥꯎꯕ ꯑꯩꯅ ꯇꯥꯎꯍꯜꯂꯤꯕꯅꯤ ꯁꯤ꯫ ꯃꯔꯝꯗꯤ ꯃꯊꯛꯇ ꯀꯩꯁꯨ ꯂꯩꯇꯕ ꯃꯐꯝꯁꯤꯗ ꯅꯨꯃꯤꯠ ꯊꯥ ꯇꯥꯎꯔꯒ ꯆꯠꯍꯜꯂꯤꯕꯁꯤ, ꯁꯨꯒꯨꯝꯅ ꯏꯁꯤꯡꯁꯤꯗꯁꯨ ꯑꯜꯂꯥꯍ ꯄꯥꯛꯅ ꯏꯟꯁꯥꯟ ꯃꯤꯑꯣꯏꯕꯒꯤ ꯊꯕꯛ ꯂꯧꯅꯅꯕꯒꯤꯗꯃꯛꯇ ꯉꯁꯥꯏꯒꯤ ꯍꯤ ꯖꯍꯥꯖꯁꯤ ꯇꯥꯎꯍꯜꯂꯒ ꯆꯠꯍꯜꯂꯤꯕꯅꯤ꯫ ꯑꯗꯨ ꯑꯩꯒꯤ ꯍꯨꯀꯨꯝ ꯏꯟꯗꯗꯅ ꯆꯠꯂꯤꯕꯁꯤꯡ ꯑꯗꯨ ꯃꯈꯣꯏꯁꯤ ꯀꯤꯐꯝ ꯊꯣꯛꯏ, ꯃꯈꯣꯏꯅ ꯃꯁꯤꯗꯒꯤꯁꯨ ꯂꯧꯁꯤꯟꯕ ꯌꯥꯏꯁꯤ꯫ ꯑꯗꯨꯕꯨ ꯑꯩꯅ ꯃꯈꯣꯏꯁꯨ ꯑꯗꯨꯝ ꯇꯥꯎꯔꯒ ꯄꯨꯔꯤꯕꯁꯦ ꯑꯩꯒꯤꯗꯤ ꯑꯀꯛꯅꯕꯤ ꯃꯇꯝ ꯑꯃ ꯐꯥꯎꯕ ꯃꯈꯣꯏꯗꯒꯤ ꯊꯕꯛ ꯂꯧꯅꯅꯕꯒꯤꯗꯃꯛꯇ ꯄꯨꯍꯜꯂꯤꯕꯅꯤ꯫ ꯑꯗꯨ ꯃꯈꯣꯏꯁꯤꯡ ꯑꯗꯨ, وإذا قيل لهم اتقوا ما بين أيديكم, ꯃꯈꯣꯏꯁꯤꯡ ꯑꯗꯨꯗ ꯍꯥꯏ, ꯅꯈꯣꯏ ꯑꯜꯂꯥꯍꯗꯒꯤ ꯀꯤꯌꯨ, ꯅꯍꯥꯛꯀꯤ ꯅꯃꯥꯡꯗ ꯂꯩꯔꯤꯕ ꯑꯖꯥꯕ ꯑꯃꯗꯤ ꯅꯪꯒꯤ ꯅꯇꯨꯡꯗ ꯂꯩꯔꯤꯕ ꯑꯖꯥꯕꯇꯒꯤ ꯑꯜꯂꯥꯍꯅ ꯁꯣꯏꯗꯅ ꯅꯪꯒꯤ ꯅꯊꯛꯇ ꯊꯧꯖꯥꯟꯕꯤꯒꯅꯤ ꯁꯨꯃꯥꯏꯅ ꯍꯥꯏ꯫ ꯅꯃꯥꯡꯗ ꯂꯩꯔꯤꯕ ꯑꯖꯥꯕ ꯍꯥꯏꯕꯗꯤ ꯅꯍꯥꯛꯅ ꯆꯠꯂꯤꯕ ꯃꯐꯝ ꯑꯗꯨꯗ ꯅꯍꯥꯛꯅ ꯏꯁꯤꯡꯒꯤ ꯂꯝꯕꯤꯗ ꯖꯍꯥꯖꯇ ꯍꯤꯗ ꯇꯣꯡꯉꯒ ꯆꯠꯂꯤꯕ ꯃꯐꯝ ꯑꯗꯨꯗ ꯑꯜꯂꯥꯍ ꯇꯕꯥꯔꯛ ꯇꯥꯂꯥꯅ ꯒꯔꯛ ꯇꯧꯔꯒ ꯅꯍꯥꯛꯄꯨ ꯂꯨꯞꯍꯜꯂꯒ ꯍꯥꯠꯄ ꯃꯇꯝꯗ ꯀꯅꯥ ꯑꯃ ꯐꯥꯎꯕ ꯅꯍꯥꯛ ꯀꯟꯕꯤꯅꯉꯥꯏꯒꯤ ꯂꯩꯔꯣꯏ꯫ ꯃꯁꯤꯁꯨ ꯑꯩꯅ ꯅꯪꯒꯤ ꯅꯊꯛꯇ ꯊꯧꯖꯥꯟꯕꯤꯔꯤꯕꯅꯤ꯫ ꯃꯗꯨꯒꯤ ꯇꯨꯡꯗ ꯑꯥꯈꯤꯔꯠꯇ ꯅꯍꯥꯛꯅ ꯗꯟꯗꯤ ꯐꯪꯒꯗꯕꯗꯨꯁꯨ ꯃꯗꯨꯗꯒꯤꯁꯨ ꯀꯤꯌꯨ ꯁꯤꯅꯤ꯫ وما تأتيهم من آية من آيات ربهم إلا كانوا عنها معرضين꯫ ꯑꯩꯅ ꯑꯁꯨꯛ ꯌꯥꯝꯅ ꯄꯤꯔꯤꯕ ꯅꯤꯁꯥꯅꯥꯁꯤꯡꯒꯤ ꯃꯅꯨꯡꯗꯒꯤ ꯅꯤꯁꯥꯅꯥ ꯑꯃ ꯐꯥꯎꯕ ꯃꯈꯣꯏꯅ ꯌꯥꯕ ꯇꯧꯈꯤꯗꯦ, ꯇꯨꯡ ꯍꯜꯂꯒ ꯑꯗꯨꯝ ꯆꯠꯈꯤ꯫ وإذا قيل لهم أنفقوا مما رزقكم الله, ꯑꯗꯨꯒ ꯃꯈꯣꯏꯗ ꯍꯥꯏ, ꯅꯈꯣꯏ ꯑꯜꯂꯥꯍꯒꯤꯗꯃꯛꯇ ꯂꯥꯏꯔꯕꯁꯤꯡꯗ ꯅꯈꯣꯏꯗ ꯑꯜꯂꯥꯍꯅ ꯄꯤꯔꯤꯕ ꯃꯥꯜ ꯑꯗꯨꯗꯒꯤ ꯈꯔ ꯈꯔ ꯈꯔꯆꯥ ꯇꯧ, ꯄꯤꯊꯣꯛꯎ ꯍꯥꯏ꯫ قال الذين كفروا, ꯑꯗꯨꯅ ꯂꯝ ꯍꯦꯜꯂꯕꯁꯤꯡ ꯑꯗꯨꯅ ꯍꯥꯏ, للذين آمنوا, ꯏꯃꯥꯟ ꯄꯨꯔꯛꯂꯕ ꯃꯤꯑꯣꯏꯁꯤꯡ ꯑꯗꯨꯗ, أنطعم من لو يشاء الله أطعمه, ꯑꯩꯈꯣꯏ ꯄꯤꯖꯧ ꯍꯥꯏꯔꯤꯕ꯭ꯔꯥ ꯂꯥꯏꯔꯕꯁꯤꯡꯁꯤ? ꯑꯜꯂꯥꯍꯅ ꯄꯥꯝꯕ ꯇꯥꯔꯒꯗꯤ ꯑꯩꯈꯣꯏꯅ ꯄꯤꯖꯗ꯭ꯔꯁꯨ ꯑꯜꯂꯥꯍꯅ ꯄꯤꯖꯕ ꯌꯥꯏꯅꯦ꯫ ꯑꯜꯂꯥꯍꯅ ꯃꯈꯣꯏꯁꯤ ꯄꯤꯖꯅꯤꯡꯗꯕꯗꯒꯤ ꯄꯤꯖꯗ꯭ꯔꯕꯅꯤ, ꯑꯗꯨ ꯑꯩꯈꯣꯏꯅ ꯀꯔꯝ ꯍꯥꯏꯅ ꯄꯤꯖꯧ ꯍꯥꯏꯔꯤꯕ? ꯁꯨꯃꯥꯏꯅ ꯉꯁꯥꯏꯒꯤ ꯂꯣꯖꯤꯛ ꯇꯧꯔꯝꯃꯦꯕ ꯑꯜꯂꯥꯍꯒꯤ ꯃꯥꯡꯗ꯫ ꯑꯗꯣ ꯑꯜꯂꯥꯍ ꯄꯥꯛꯅ ꯃꯈꯣꯏꯒꯤ ꯋꯥꯐꯝ ꯑꯁꯤ ꯃꯨꯕꯤꯟꯒꯨꯝꯅ ꯉꯁꯥꯏꯒꯤ ꯀꯨꯔꯥꯟ ꯄꯥꯛ ꯑꯁꯤꯗ ꯌꯦꯞꯄꯒ ꯊꯝꯈ꯭ꯔꯁꯤ ꯀꯌꯥꯃꯨꯛ ꯐꯥꯎꯕ꯫ إن أنتم إلا في ضلال مبين, ꯍꯥꯏꯕꯗꯤ ꯑꯝꯕꯤꯌꯥꯁꯤꯡ ꯑꯃꯗꯤ ꯗꯥꯏꯁꯤꯡꯗꯨꯗ ꯅꯈꯣꯏ ꯑꯁꯨꯝꯅ ꯂꯥꯏꯔꯕꯁꯤꯡ ꯑꯁꯤꯕꯨ ꯄꯤꯖꯧ ꯄꯤꯊꯛꯎ, ꯅꯈꯣꯏꯗ ꯑꯜꯂꯥꯍꯅ ꯄꯤꯔꯤꯕ ꯃꯥꯜ ꯑꯗꯨꯗꯒꯤ ꯅꯈꯣꯏꯅ ꯈꯔꯆꯥ ꯇꯧ ꯍꯥꯏꯕꯗꯨ ꯃꯈꯣꯏꯅ ꯉꯁꯥꯏꯒꯤ ꯁꯤꯖꯤꯟꯅꯈꯤꯕ ꯂꯣꯖꯤꯛ, ꯑꯗꯨꯒ ꯃꯈꯣꯏꯅ ꯅꯕꯤꯁꯤꯡ ꯑꯃꯗꯤ ꯗꯥꯏꯁꯤꯡꯗꯨꯗ ꯅꯈꯣꯏꯅ ꯑꯜꯂꯥꯍꯅ ꯄꯥꯝꯗꯗꯨꯅ ꯄꯤꯖꯗ꯭ꯔꯕ ꯃꯤꯁꯤꯡ ꯑꯁꯤꯕꯨ ꯑꯩꯈꯣꯏꯗ ꯄꯤꯖꯧ ꯍꯥꯏꯔꯤꯕꯁꯤ ꯅꯈꯣꯏꯁꯤ ꯌꯥꯝꯅ ꯂꯝꯃꯨꯛꯅꯔꯕ ꯃꯤ ꯉꯥꯛꯇꯅꯤꯅꯦ ꯍꯥꯏꯈꯤꯕ ꯋꯥꯐꯝꯗꯨꯅꯦꯕ, إن أنتم إلا في ضلال مبين꯫ ꯃꯈꯣꯏꯒꯤ ꯋꯥꯐꯝ ꯑꯗꯨ ꯑꯜꯂꯥꯍ ꯄꯥꯛꯅ ꯐꯥꯔꯒ ꯌꯥꯁꯤꯟꯗ ꯊꯝꯃꯤ꯫ ويقولون متى هذا الوعد إن كنتم صادقين꯫ ꯑꯗꯨꯒ ꯃꯈꯣꯏꯅ ꯍꯥꯏꯔꯝꯃꯤ, ꯐꯔꯦ, ꯅꯈꯣꯏꯅ ꯀꯌꯥꯃꯠ ꯂꯥꯛꯀꯗꯧꯔꯤ, ꯂꯥꯛꯀꯗꯧꯔꯤ ꯍꯥꯏꯕꯁꯤꯕꯨ ꯀꯔꯝꯕ ꯅꯨꯃꯤꯠꯇ ꯂꯥꯛꯀꯗꯧꯔꯤꯕꯅꯣ? ꯅꯈꯣꯏꯅ ꯆꯨꯝꯕ ꯇꯥꯔꯒꯗꯤ, ꯂꯥꯛꯀꯅꯤ ꯍꯥꯏꯔꯤꯕꯗꯨꯅ ꯆꯨꯝꯕ ꯇꯥꯔꯒꯗꯤ, ꯀꯔꯤ ꯅꯨꯃꯤꯠ ꯂꯥꯛꯀꯗꯕꯅꯣ ꯑꯝꯇ ꯍꯥꯏꯔꯣ, ꯁꯨꯃꯥꯏꯅ ꯍꯪꯉꯝꯃꯦ꯫ فلا يستطيعون توصية ما ينظرون إلا صيحة واحدة تأخذهم وهم يخصمون꯫ ꯅꯨꯃꯤꯠ ꯑꯗꯨꯗꯤ ꯃꯈꯣꯏꯅ ꯑꯁꯦꯡꯕꯃꯛꯀꯤ ꯑꯣꯏꯅ ꯀꯔꯤꯃ ꯐꯥꯎꯕ ꯎꯕ ꯐꯪꯉꯣꯏ, ꯈꯣꯟꯖꯦꯜ ꯑꯃꯈꯛꯀꯤ ꯑꯇꯣꯞꯄꯁꯦ꯫ ꯏꯁꯔꯥꯐꯤꯜ ꯑꯂꯩꯍꯤꯁꯁꯂꯥꯝꯅ ꯁꯨꯔ ꯈꯣꯡꯉꯛꯑꯒ ꯁꯨꯔꯒꯤ ꯈꯣꯟꯖꯦꯜꯗꯨ ꯈꯛꯇꯗ ꯂꯣꯏꯁꯤꯟꯒꯗꯕꯅꯤ꯫ ꯑꯗꯨꯛ ꯌꯥꯝꯅ ꯇꯝꯊꯤꯕ ꯅꯨꯃꯤꯠ ꯑꯗꯨꯒꯤ ꯃꯇꯥꯡꯗ ꯃꯈꯣꯏꯅ ꯑꯗꯨꯝ ꯇꯠꯇꯅ ꯍꯪꯉꯤ, ꯑꯗꯨꯒ ꯅꯕꯤꯁꯤꯡ ꯑꯗꯨꯗ ꯃꯗꯨꯕꯨ ꯍꯪꯉꯒ ꯀꯔꯦꯝ ꯀꯊꯥꯏꯅꯁꯤ꯫ فلا يستطيعون توصية ولا إلى أهلهم يرجعون꯫ ꯍꯥꯏꯔꯤꯕ ꯈꯣꯟꯖꯦꯜ ꯑꯗꯨ ꯂꯥꯛꯈ꯭ꯔꯕꯒꯤ ꯃꯇꯨꯡꯗꯗꯤ ꯃꯈꯣꯏꯅ ꯃꯥꯒꯤ ꯅꯨꯄꯤ ꯑꯉꯥꯡꯗ ꯋꯁꯤꯌꯠ ꯇꯧꯔꯝꯕ, "ꯅꯍꯥꯛ ꯃꯁꯤ ꯑꯃꯇꯪꯗꯤ ꯇꯧꯕꯤꯔꯛꯎ ꯑꯩꯒꯤꯗꯃꯛꯇ, ꯁꯤ ꯇꯧꯔꯝꯃꯨ" ꯍꯥꯏꯕ ꯅꯪꯉꯔꯣꯏ꯫ ꯑꯗꯨꯒ ꯃꯄꯥꯟꯗ ꯊꯣꯛꯈꯤꯕꯅꯁꯨ ꯃꯌꯨꯝ ꯆꯪꯁꯤꯜꯂꯛꯄ ꯅꯪꯉꯔꯣꯏ, ꯃꯌꯨꯝꯗ ꯂꯩꯔꯤꯕꯅꯁꯨ ꯑꯩ ꯃꯄꯥꯟꯗ ꯊꯣꯛꯈꯤꯒꯦ ꯍꯥꯏꯕ ꯅꯪꯉꯔꯣꯏ꯫ ꯂꯣꯏꯈ꯭ꯔꯒꯅꯦ ꯑꯜꯂꯥꯍ ꯄꯥꯛꯀꯤ ꯅꯨꯄꯤ꯫ ونفخ في الصور فإذا هم من الأجداث إلى ربهم ينسلون꯫ ꯅꯨꯃꯤꯠ ꯑꯗꯨꯗꯤ ꯍꯖꯔꯠ ꯏꯁꯔꯥꯐꯤꯜ ꯑꯂꯩꯍꯤꯁꯁꯂꯥꯝꯅ ꯁꯨꯔꯗ ꯀꯥꯝꯃꯛꯀꯅꯤ, ꯃꯇꯝ ꯑꯗꯨꯗ ꯀꯕꯔꯗꯒꯤ ꯂꯣꯏꯅꯃꯛ ꯍꯧꯒꯠꯂꯛꯀꯅꯤ꯫ ꯁꯨꯔ ꯈꯣꯡꯉꯛꯀꯅꯤ ꯍꯥꯏꯕꯗꯤ ꯀꯥꯝꯃꯛꯀꯅꯤ ꯍꯥꯏꯕꯗꯤ ꯃꯥꯒꯤ ꯈꯣꯟꯖꯦꯜ, ꯃꯥꯒꯤ ꯅꯨꯡꯁꯤꯠ ꯑꯁꯤꯅ ꯂꯥꯛꯄ ꯑꯁꯤꯗ ꯉꯁꯥꯏꯒꯤ ꯗꯨꯅꯤꯌꯥꯁꯤ ꯃꯊꯛ ꯃꯈꯥ ꯑꯣꯟꯈ꯭ꯔꯅꯦꯕ꯫ ꯑꯩꯈꯣꯏꯅ ꯃꯐꯝꯁꯤꯗ ꯎꯐꯨꯟ ꯈꯔ ꯊꯝꯃꯒꯦ, ꯎꯇꯣꯡ ꯑꯃ ꯂꯧꯔꯒ ꯀꯥꯝꯃꯣ, ꯃꯥꯡꯗ ꯂꯩꯔꯤꯕ ꯎꯐꯨꯟꯁꯤ ꯀꯗꯥꯏ ꯌꯧꯒꯅꯤ? ꯈꯣꯟꯖꯦꯜ ꯑꯩꯅ ꯀꯥꯝꯕꯒ, ꯑꯗꯒꯤ ꯄꯥꯡꯒꯜ ꯈꯔ ꯂꯩꯕ ꯃꯤ ꯑꯃꯅ ꯀꯥꯝꯕꯒ, ꯑꯉꯥꯡ ꯑꯃꯅ ꯀꯥꯝꯕꯒꯁꯨ ꯃꯥꯟꯅꯔꯣꯏ꯫ ꯑꯗꯨ ꯍꯖꯔꯠ ꯏꯁꯔꯥꯐꯤꯜ ꯑꯂꯩꯍꯤꯁꯁꯂꯥꯝꯁꯤ, ꯃꯍꯥꯛꯁꯤ ꯑꯗꯨꯛꯀꯤ ꯃꯇꯤꯛ ꯆꯥꯎꯔꯕ ꯑꯜꯂꯥꯍꯒꯤ ꯃꯈꯂꯨꯛꯁꯤꯡꯒꯤ ꯃꯅꯨꯡꯗꯒꯤ ꯑꯃꯅꯦꯕ꯫ ꯃꯍꯥꯛꯅ ꯀꯥꯝꯃꯛꯄ ꯃꯇꯝꯗꯗꯤ ꯂꯦꯝꯍꯧꯒꯗ꯭ꯔꯅꯦ? ꯃꯥꯒꯤ ꯁꯨꯔ ꯑꯗꯨꯗꯤ ꯑꯗꯨꯛꯀꯤ ꯃꯇꯤꯛ ꯆꯥꯎꯕꯅꯤ꯫ ꯅꯨꯐꯤꯈꯥ ꯍꯥꯏꯕꯗꯤ ꯑꯥꯔꯕꯤꯗ ꯀꯥꯝꯊꯣꯔꯛꯄ ꯍꯥꯏꯕꯅꯤ꯫ ꯑꯗꯨ ꯂꯩꯕꯥꯛ ꯖꯃꯤꯟꯁꯤ ꯃꯊꯛ ꯃꯈꯥ ꯑꯣꯟꯊꯣꯔꯛꯑꯒ ꯖꯃꯤꯟ ꯃꯈꯥꯗ ꯂꯩꯕ ꯄꯣꯠꯂꯝ ꯈꯨꯗꯤꯡꯃꯛ, ꯃꯤꯑꯣꯏꯕꯒꯤ ꯑꯔꯋꯥꯍ ꯈꯨꯗꯤꯡꯃꯛꯁꯤꯁꯨ ꯃꯊꯛꯇ ꯄꯨꯈꯠꯂꯛꯑꯒ ꯑꯗꯨꯅ ꯍꯤꯡꯒꯠꯂꯛꯀꯗꯧꯔꯤꯕꯅꯦꯕ꯫ ꯑꯗꯨꯒꯤ ꯋꯥꯐꯝ ꯑꯗꯨꯅꯤ ꯃꯐꯝ ꯑꯁꯤꯗ ꯇꯥꯛꯏꯕꯁꯦ꯫ قالوا يا ويلنا من بعثنا, ꯃꯇꯝ ꯑꯗꯨꯗ ꯉꯁꯥꯏꯒꯤ ꯃꯈꯣꯏꯅ ꯁꯣꯏꯗꯅꯃꯛꯀꯤ ꯍꯥꯏꯔꯛꯑꯅꯤ, "ꯀꯅꯥꯅꯅꯣ ꯑꯩꯈꯣꯏꯕꯨ ꯍꯧꯗꯣꯔꯛꯏꯕꯁꯤ? من مرقدنا, ꯑꯩꯈꯣꯏꯒꯤ ꯄꯣꯊꯥꯐꯝꯁꯤꯗꯒꯤ, ꯍꯤꯞꯐꯝꯁꯤꯗꯒꯤ ꯍꯧꯗꯣꯔꯛꯏꯕꯁꯤ ꯀꯅꯥꯅꯣ?" ꯍꯥꯏꯅ ꯍꯥꯏꯔꯛꯀꯅꯤ꯫ هذا ما وعد الرحمن, ꯃꯇꯝ ꯑꯗꯨꯗ ꯃꯈꯣꯏꯒꯤ ꯃꯅꯥꯀꯣꯡꯗ ꯁꯣꯏꯗꯅꯃꯛꯀꯤ ꯍꯥꯏꯔꯅꯤ, "ꯁꯤꯅꯤ ꯅꯈꯣꯏꯒꯤ ꯃꯄꯨꯅ ꯅꯈꯣꯏꯗ ꯋꯥꯗꯥ ꯇꯧꯈꯤꯕꯗꯨ, ꯅꯨꯃꯤꯠ ꯑꯃ ꯂꯥꯛꯀꯅꯤ ꯍꯥꯏꯅ ꯋꯥꯗꯥ ꯇꯧꯈꯤꯕ ꯅꯨꯃꯤꯠꯇꯨ ꯉꯁꯤꯒꯤ ꯅꯨꯃꯤꯠ ꯑꯁꯤꯅꯤ" ꯍꯥꯏꯒꯅꯤ꯫ وصدق المرسلون, ꯅꯈꯣꯏꯒꯤ ꯅꯅꯥꯛꯇ ꯔꯁꯨꯜꯁꯤꯡ ꯂꯥꯛꯑꯒ ꯍꯥꯏꯔꯝꯕ ꯋꯥꯐꯝ ꯑꯗꯨ ꯁꯤꯅꯤ ꯍꯥꯏꯔꯛꯀꯅꯤ ꯁꯤꯅꯤ꯫ إن كانت إلا صيحة واحدة فإذا هم جميع لدينا.